ꯂꯥꯟꯗꯤ ꯅꯣꯡꯃ ꯂꯣꯏꯈꯤꯅꯤ, ꯑꯗꯨꯕꯨ ꯗ꯭ꯔꯒꯀꯤ ꯂꯥꯟ ꯑꯁꯤꯗꯤ ꯊꯤꯡꯕꯗ ꯋꯥꯅ ꯊꯣꯛꯂꯒꯅꯤ ꯍꯥꯏꯅ ꯀꯪꯂꯩ People Against Narcotics and Psychotropic Substance, ꯀꯪꯂꯩ ꯄꯥꯅꯥꯁꯀꯤ ꯄ꯭ꯔꯁꯤꯗꯦꯟꯠ KH ꯏꯕꯦꯝꯄꯤꯁꯛ ꯂꯩꯃꯅ ꯐꯣꯡꯗꯣꯔꯛꯂꯤ꯫ ꯋꯥꯐꯝ ꯑꯁꯤ ꯄꯤꯄꯜꯁ ꯄ꯭ꯔꯣꯒ꯭ꯔꯦꯁꯤꯚ ꯑꯦꯂꯥꯌꯟꯁ ꯃꯅꯤꯄꯨꯔ, PPAMꯒꯤ ꯇꯦꯡꯕꯥꯡ ꯃꯈꯥꯗ ꯀꯪꯂꯩ ꯄꯥꯅꯥꯁ ꯑꯃꯗꯤ ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛ, ꯐꯦꯁꯣꯛ ꯑꯅꯤꯅ ꯈꯨꯠꯁꯝꯅꯗꯨꯅ ꯄꯥꯡꯊꯣꯛꯈꯤꯕ ꯃꯌꯥꯏ ꯀꯥꯕ ꯆꯤꯟꯖꯥꯛꯀꯤ ꯃꯥꯌꯣꯛꯇ ꯃꯤꯀꯞ ꯊꯣꯛꯄ ꯅꯨꯃꯤꯠ ꯊꯧꯔꯝꯗ ꯐꯣꯡꯗꯣꯛꯈꯤꯕꯅꯤ꯫ International Day Against Drug Abuse and Illicit Trafficking ꯍꯥꯏꯕ ꯊꯤꯝꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯀꯪꯂꯩ ꯄꯥꯅꯥꯁꯀꯤ ꯄ꯭ꯔꯁꯤꯗꯦꯟꯠ KH ꯏꯕꯦꯝꯄꯤꯁꯛ ꯂꯩꯃꯅ ꯍꯥꯏꯈꯤꯕꯗ, ꯀꯨꯝꯖꯥ 1989ꯗꯒꯤ ꯍꯧꯅ ꯄꯥꯡꯊꯣꯛꯇꯨꯅ ꯂꯥꯛꯈ꯭ꯔꯕ ꯊꯧꯔꯝ ꯑꯁꯤ ꯂꯝꯗꯝ ꯑꯁꯤꯒꯤ ꯑꯣꯏꯅ ꯐꯣꯔꯃꯔ ꯆꯤꯐ ꯃꯤꯅꯤꯁꯇꯔ N ꯕꯤꯔꯦꯟꯅ ꯋꯥꯔ ꯑꯣꯟ ꯗ꯭ꯔꯒꯁ ꯍꯧꯗꯣꯛꯇꯨꯅ ꯃꯌꯥꯏ ꯀꯥꯕ ꯅꯤꯁꯥꯁꯤꯡ ꯃꯔꯨ ꯐꯪꯅ ꯃꯨꯠꯊꯠꯅꯕ ꯍꯣꯠꯅꯗꯨꯅ ꯂꯥꯛꯂꯤ꯫ ꯉꯁꯤ ꯏꯟꯈꯠꯂꯛꯂꯤꯕ ꯅꯍꯥꯔꯣꯜ ꯀꯌꯥꯅ ꯅꯤꯁꯥꯒꯤ ꯏꯄꯥꯛꯇ ꯇꯥꯎꯗꯨꯅ ꯃꯈꯣꯏꯅ ꯇꯧꯒꯗꯕ ꯊꯕꯛ ꯀꯌꯥ ꯄꯥꯡꯊꯣꯛꯄ ꯉꯝꯗꯅ ꯃꯁꯥ ꯃꯎ ꯇꯤꯟꯖꯪ ꯀꯥꯏꯖꯪꯕ ꯑꯃ ꯑꯣꯏꯗꯨꯅ ꯂꯩꯔꯤ ꯑꯃꯗꯤ ꯉꯁꯤ ꯉꯁꯤꯃꯛ ꯂꯝꯗꯝ ꯑꯁꯤꯗ ꯊꯣꯛꯂꯤꯕ ꯋꯥꯊꯣꯛ ꯑꯁꯤꯗꯁꯨ ꯅꯤꯁꯥꯒ ꯆꯥꯎꯅ ꯃꯔꯤ ꯂꯩꯅꯔꯤ꯫ ꯀꯨꯀꯤꯁꯤꯡꯅ ꯄꯥꯏꯈꯠꯂꯛꯂꯤꯕ ꯊꯕꯛꯁꯤꯡ ꯑꯁꯤ ꯃꯩꯔꯥ ꯄꯥꯏꯕꯤ, ꯁꯤꯚꯤꯜ ꯁꯣꯁꯥꯏꯇꯤ ꯑꯣꯔꯒꯅꯥꯏꯖꯦꯁꯟꯁ ꯑꯃꯗꯤ ꯁꯥꯇ꯭ꯔ ꯅꯍꯥꯔꯣꯜ ꯈ꯭ꯋꯥꯏ ꯄꯨꯝꯅꯃꯛꯅ ꯑꯃꯠꯇ ꯑꯣꯏꯅ ꯊꯦꯡꯅꯃꯤꯟꯅꯕ ꯃꯇꯝ ꯑꯣꯏꯔꯦ꯫ ꯂꯥꯟ ꯍꯥꯏꯕꯁꯤꯗꯤ ꯅꯣꯡꯃ ꯂꯣꯏꯈꯤꯒꯅꯤ, ꯑꯗꯨꯕꯨ ꯗ꯭ꯔꯒꯀꯤ ꯋꯥꯔ ꯑꯁꯤꯗꯤ ꯊꯤꯡꯅꯕ ꯍꯣꯠꯅꯕꯗ ꯃꯇꯝ ꯈꯔ ꯋꯥꯅ ꯊꯣꯛꯂꯒꯅꯤ, ꯑꯗꯨꯕꯨ ꯊꯤꯡꯗꯕꯗꯤ ꯌꯥꯗꯦ꯫ ꯃꯍꯩꯔꯣꯏ ꯑꯃꯗꯤ ꯅꯍꯥꯔꯣꯜꯁꯤꯡ ꯈꯛ ꯅꯠꯇꯅ ꯃꯤꯄꯨꯝ ꯈꯨꯗꯤꯡꯃꯛꯅ ꯃꯌꯥꯏ ꯀꯥꯕ ꯆꯤꯟꯖꯥꯛꯇꯒꯤ ꯂꯥꯞꯅ ꯂꯩꯗꯨꯅ ꯃꯇꯤꯛ ꯆꯥꯕ ꯃꯍꯩꯔꯣꯏ ꯑꯃꯗꯤ ꯃꯊꯧ ꯃꯁꯛ ꯈꯪꯕ ꯑꯃꯃꯝ ꯑꯣꯏꯅ ꯂꯩꯃꯤꯟꯅꯁꯤ ꯍꯥꯏꯅꯁꯨ ꯃꯈꯥ ꯇꯥꯈꯤ꯫ ꯕꯤꯔꯦꯟꯅ, CM ꯕꯤꯔꯦꯟꯅ ꯉꯁꯤ ꯍꯧꯗꯣꯔꯛꯇꯨꯅ ꯋꯥꯔ ꯑꯣꯟ ꯗ꯭ꯔꯒꯁ ꯍꯥꯏꯕꯁꯦ ꯄꯨꯈꯠꯂꯦ꯫ ꯃꯁꯤꯒ ꯂꯣꯏꯅ ꯂꯣꯏꯅꯅ ꯑꯩꯈꯣꯏꯅ ꯄꯥꯝꯖꯔꯤꯕ ꯍꯥꯏꯕꯗꯤ ꯑꯩꯈꯣꯏꯒꯤ ꯗ꯭ꯔꯒꯁꯦ, ꯃꯌꯥꯏ ꯀꯥꯕ ꯆꯤꯟꯖꯥꯛ ꯑꯁꯦ ꯃꯔꯨ ꯐꯪꯅ ꯃꯨꯠꯊꯠꯄ ꯍꯥꯏꯕꯁꯦ ꯑꯩꯈꯣꯏꯒꯤ ꯄꯥꯟꯗꯝꯅꯤ꯫ ꯑꯗꯨꯕꯨ ꯑꯩꯈꯣꯏꯅ ꯃꯁꯤ ꯃꯔꯨ ꯐꯪꯅ ꯃꯨꯠꯊꯠꯄ ꯉꯝꯗ꯭ꯔꯒꯁꯨ ꯒꯚꯔꯟꯃꯦꯟ ꯑꯃꯁꯨꯡ ꯐꯣꯔꯁꯀꯤ ꯃꯥꯏꯀꯩꯗꯒꯤ ꯊꯋꯥꯏ ꯌꯥꯎꯅ ꯍꯣꯠꯅꯕꯤꯕꯁꯦ ꯑꯩꯈꯣꯏꯒꯤ ꯄꯥꯝꯖꯔꯤꯕ ꯊꯧꯔꯥꯡ ꯑꯁꯦ ꯑꯩꯈꯣꯏ ꯉꯝꯒꯅꯤ ꯍꯥꯏꯕꯁꯦ ꯑꯩꯈꯣꯏꯅ ꯊꯥꯖꯅꯤꯡꯉꯤ꯫